ꯀ꯭ꯋꯥꯛꯇꯥ ꯃ꯭ꯌꯨꯅꯤꯁꯤꯄꯥꯜ ꯀꯥꯎꯟꯁꯤꯜ ꯀꯝꯃ꯭ꯌꯨꯅꯤꯇꯤ ꯍꯣꯜꯗ ꯁꯦꯀꯦꯟ ꯃꯦꯔꯤꯇꯣꯔꯤꯌꯁ ꯑꯦꯋꯥꯔꯗ ꯌꯦꯟꯊꯣꯛꯄꯒ ꯂꯣꯏꯅꯅ ꯁ꯭ꯇꯨꯗꯦꯟꯠꯁ ꯋꯤꯡ ꯑꯃꯗꯤ ꯋꯨꯃꯦꯟꯁ ꯋꯤꯡꯒꯤ ꯑꯣꯊ ꯇꯦꯀꯤꯡ ꯄꯥꯡꯊꯣꯛꯈ꯭ꯔꯦ꯫ ꯀ꯭ꯋꯥꯛꯇꯥꯗꯒꯤ ꯀ꯭ꯂꯥꯁ 10 ꯑꯃꯗꯤ 12 ꯑꯦꯛꯖꯥꯝ ꯊꯥꯗꯨꯅ ꯃꯥꯏ ꯄꯥꯛꯂꯕꯁꯤꯡꯗ ꯄꯨꯛꯅꯤꯡ ꯊꯧꯒꯠꯄ ꯑꯣꯏꯅ ꯃꯅꯥ ꯌꯦꯟꯊꯣꯛꯄꯒꯤ ꯊꯧꯔꯝ ꯑꯗꯨꯗ ꯊꯣꯉꯥꯝ ꯁꯥꯟꯇꯤ ꯁꯤꯡ, MLA ꯃꯣꯏꯔꯥꯡ AC, ꯃꯧꯂꯥꯅꯥ ꯍꯥꯐꯤꯖꯨꯗꯤꯟ, ꯉꯥꯛꯄꯤꯒꯅꯤ, ꯍꯥꯐꯤꯖꯨꯗꯤꯟꯅ ꯄ꯭ꯔꯁꯤꯗꯦꯟꯠ, MPYA, Miraj ꯁꯥꯍ ꯀꯣꯔꯤꯃꯌꯨꯝ, MD new TV, N Samson ꯁꯤꯡ, OC ꯐꯒꯥꯛꯆꯥꯎ ꯌꯦꯈꯥꯏ ꯄꯨꯂꯤꯁ ꯁ꯭ꯇꯦꯁꯟ, ꯁꯪꯒꯣꯝꯁꯨꯡꯕꯝ ꯑꯟꯋꯔ ꯑꯂꯤ, ꯆꯤꯐ ꯑꯦꯗꯚꯥꯏꯖꯔ ꯑꯝꯄꯤꯌꯥ, ꯃꯌꯥꯡꯃꯌꯨꯝ ꯑꯖꯥꯗ ꯈꯥꯟ, ꯑꯦꯗꯚꯥꯏꯖꯔ ꯑꯝꯄꯤꯌꯥ ꯑꯃꯗꯤ ꯆꯦꯁꯝ ꯍꯅꯤꯐ ꯁꯥꯍ, ꯖꯦꯅꯔꯦꯜ ꯁꯦꯀ꯭ꯔꯦꯇꯔꯤ ꯑꯀꯤꯕꯣꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯀ꯭ꯂꯥꯁ 10ꯒꯤ ꯑꯣꯏꯅ ꯃꯍꯩꯔꯣꯏ 18 ꯑꯃꯗꯤ ꯀ꯭ꯂꯥꯁ 12ꯀꯤ ꯑꯣꯏꯅ ꯃꯍꯩꯔꯣꯏ ꯅꯤꯄꯥꯟꯗ ꯑꯦꯋꯥꯔꯗ ꯄꯤꯈꯤ꯫ ꯑꯝꯄꯤꯌꯥꯅ ꯃꯍꯩꯔꯣꯏꯁꯤꯡꯕꯨ ꯄꯨꯛꯅꯤꯡ ꯊꯧꯒꯠꯄ ꯑꯣꯏꯅ ꯁꯥꯔꯇꯤꯐꯤꯀꯦꯠ ꯑꯃꯗꯤ ꯗꯤꯛꯁꯅꯔꯤ ꯄꯤꯈꯤꯕ ꯑꯗꯨꯒꯤ ꯅꯨꯡꯒꯤ ꯑꯣꯏꯕ ꯋꯥꯈꯜꯂꯣꯟꯗꯤ ꯐꯣꯟꯗ ꯑꯈꯪꯗꯕ ꯈꯨꯗꯤꯡꯃꯛ ꯌꯦꯡꯕ ꯌꯥꯔꯦ ꯍꯥꯏꯅ ꯌꯦꯡꯕꯗ ꯐꯣꯟꯗ ꯋꯥꯈꯜ ꯆꯣꯏꯊꯣꯛꯈꯤꯒꯗꯕꯒꯤ ꯃꯍꯨꯠꯇ ꯂꯥꯏꯔꯤꯛ ꯄꯥꯔꯤꯉꯩꯗ ꯍꯦꯟꯅ ꯄꯨꯛꯅꯤꯡ ꯆꯪꯅ ꯐꯣꯟꯗꯒꯤ ꯂꯥꯞꯅ ꯂꯩꯅꯅꯕ ꯗꯤꯛꯁꯅꯔꯤ ꯑꯁꯤ ꯈꯨꯠꯁꯤꯟꯅꯕꯅꯤ ꯍꯥꯏꯔꯤ꯫ ꯑꯝꯄꯤꯌꯥꯒꯤ ꯈꯨꯗꯣꯜꯕꯨ ꯃꯍꯩꯔꯣꯏꯁꯤꯡꯅ ꯃꯒꯨꯟ ꯂꯩꯅ ꯁꯤꯖꯤꯟꯅꯕꯤꯌꯨ ꯍꯥꯏꯅ ꯑꯄꯤꯜ ꯇꯧꯔꯛꯂꯤ꯫ ꯂꯣꯏꯅꯅ ꯑꯝꯄꯤꯌꯥꯒꯤ ꯊꯕꯛ ꯊꯧꯔꯝ ꯍꯦꯟꯅ ꯃꯄꯨꯡ ꯐꯥꯅꯕꯒꯤꯗꯃꯛꯇ ꯁ꯭ꯇꯨꯗꯦꯟꯠꯁ ꯋꯤꯡ ꯍꯥꯡꯗꯣꯛꯄꯅꯤ ꯍꯥꯏꯔꯤ꯫ ꯁ꯭ꯇꯨꯗꯦꯟꯠꯁ ꯋꯤꯡ ꯑꯁꯤꯅ ꯀ꯭ꯋꯥꯛꯇꯥꯗ ꯆꯂꯥꯏꯔꯤꯕ ꯁ꯭ꯀꯨꯜꯁꯤꯡ ꯑꯁꯤ ꯃꯤꯠꯌꯦꯡ ꯊꯝꯗꯨꯅ ꯑꯁꯣꯏ ꯑꯔꯥꯟ ꯄꯨꯝꯅꯃꯛ ꯈꯟꯅꯔꯒ ꯑꯁꯣꯏꯕꯁꯤꯡ ꯆꯨꯝꯊꯣꯛꯄ, ꯕꯣꯁꯦꯝꯒꯤ ꯔꯨꯜ ꯑꯦꯟ ꯔꯦꯒꯨꯂꯦꯁꯟꯁ ꯉꯥꯛꯇꯕꯁꯤꯡ ꯕꯣꯁꯦꯝꯒ ꯈꯨꯠꯁꯝꯅꯔꯒ ꯃꯤꯠꯌꯦꯡ ꯊꯝꯂꯛꯄꯗ ꯁ꯭ꯀꯨꯜꯁꯤꯡꯅ ꯁꯄꯣꯔꯠ ꯇꯧꯕꯤꯌꯨ ꯍꯥꯏꯔꯤ꯫ ꯑꯃꯁꯨꯡ ꯋꯨꯃꯦꯟꯁ ꯋꯤꯡ ꯂꯤꯡꯈꯠꯂꯤꯕ ꯑꯁꯤꯅ ꯍꯥꯟꯅꯗꯒꯤ ꯑꯝꯄꯤꯌꯥꯒꯤ ꯁꯔꯨꯛ ꯑꯃ ꯑꯣꯏꯅ ꯂꯩꯕꯅꯤ, ꯑꯗꯨꯕꯨ ꯍꯦꯟꯅ ꯄꯥꯛꯊꯣꯛ ꯆꯥꯎꯊꯣꯛꯅꯕꯒꯤꯗꯃꯛꯇ ꯋꯨꯃꯦꯟꯁ ꯋꯤꯡ ꯍꯥꯡꯗꯣꯛꯄꯅꯤ꯫ ꯍꯥꯏꯔꯤꯕ ꯋꯤꯡ ꯑꯁꯤꯅ ꯊꯕꯛ ꯊꯧꯔꯝ ꯈꯨꯗꯤꯡꯃꯛꯇ ꯅꯨꯄꯤꯒꯤ ꯗꯔꯀꯥꯔ ꯌꯥꯝꯅ ꯂꯩꯔꯛꯏ꯫ ꯁꯣꯠꯊꯔꯕ ꯄꯥꯡꯒꯜ ꯅꯨꯄꯤꯁꯤꯡ ꯑꯁꯤꯕꯨ ꯉꯥꯛ ꯁꯦꯟꯅꯅꯕ ꯑꯦꯋꯥꯔꯅꯦꯁ ꯄꯤꯕꯁꯨ ꯍꯧꯔꯒꯅꯤ ꯍꯥꯏꯔꯤ꯫ ꯑꯝꯄꯤꯌꯥꯅ ꯄꯥꯡꯊꯣꯛꯂꯤꯕ ꯍꯥꯏꯕꯗꯤ ꯑꯝꯄꯤꯌꯥꯅ ꯁ꯭ꯇꯨꯗꯦꯟꯠ ꯋꯤꯡ ꯑꯃ ꯍꯥꯞꯆꯤꯜꯂꯒ, ꯋꯨꯃꯦꯟ ꯋꯤꯡ ꯑꯃ ꯍꯥꯞꯆꯤꯜꯂꯒ, ꯑꯩꯈꯣꯏ ꯄꯕ꯭ꯂꯤꯛꯇ ꯑꯣꯏꯕꯗ ꯑꯝꯄꯤꯌꯥꯒꯤ ꯄꯥꯎꯇꯥꯛ ꯑꯃꯗꯤ ꯃꯌꯥꯝꯒꯤ ꯀꯟꯅ ꯄꯤꯕ ꯑꯆꯧꯕ ꯄꯣꯠꯁꯛ ꯑꯃꯈꯛꯇ ꯑꯩꯈꯣꯏ ꯄꯥꯡꯕꯒꯤ ꯂꯥꯛꯄꯁꯦ ꯑꯩ ꯑꯝꯄꯤꯌꯥꯕꯨ ꯊꯥꯒꯠꯄ ꯉꯝꯖꯗꯦ꯫ ꯃꯔꯝꯗꯤ ꯍꯧꯖꯤꯛ ꯍꯧꯖꯤꯛ ꯄ꯭ꯔꯤꯊꯤꯕꯤꯒꯤ ꯑꯀꯟꯕ ꯈꯣꯡꯆꯠꯁꯤꯗ ꯃꯔꯨꯞꯀꯤ ꯋꯨꯃꯦꯟ ꯏꯝꯄꯥꯋꯔꯃꯦꯟ, ꯅꯨꯄꯤꯗ ꯊꯋꯥꯏ ꯄꯤꯔꯀꯥꯟꯗ ꯃꯔꯨꯞꯁꯦ ꯂꯨꯆꯤꯡ ꯐꯕ, ꯑꯩꯈꯣꯏꯗ ꯂꯨꯆꯤꯡ ꯐꯕ ꯑꯣꯏꯕ ꯄꯤꯔꯛꯂꯤꯕ ꯃꯔꯨꯞꯀꯤ ꯑꯆꯧꯕ ꯑꯗꯨꯒꯤ ꯋꯥꯈꯜꯂꯣꯟ ꯑꯣꯏꯅ ꯆꯠꯆꯔꯤꯉꯩ ꯃꯇꯝꯁꯤꯗ ꯃꯥꯐꯤꯌꯥꯅ ꯀ꯭ꯋꯥꯛꯇꯥꯗ ꯅꯨꯃꯤꯠ ꯃꯉꯥ ꯂꯩꯔꯁꯦ ꯑꯩ ꯑꯗꯨꯛꯀꯤ ꯃꯇꯤꯛ ꯑꯩ ꯌꯥꯝꯅ ꯆꯥꯎꯊꯣꯛꯆꯩ꯫ ꯉꯁꯤꯗ ꯑꯩ ꯅꯨꯡꯉꯥꯏꯖꯩ꯫ ꯃꯥꯐꯤꯌꯥꯅ ꯄꯤꯕꯁꯤꯅꯦꯕ ꯑꯩ ꯑꯗꯨꯝ ꯅꯨꯡꯉꯥꯏꯖꯩ꯫ ꯑꯩ ꯁꯣꯏꯗꯅꯃꯛꯀꯤ ꯁꯛꯁꯦꯁ ꯑꯣꯏꯒꯅꯤ ꯍꯥꯏꯕꯒꯤ ꯊꯥꯖꯩ꯫ ꯑꯗꯨꯒ ꯂꯣꯏꯅꯅ ꯃꯥꯐꯤꯌꯥꯅ ꯄꯥꯡꯊꯣꯔꯛꯄ ꯊꯕꯛꯇ ꯁꯥꯇ꯭ꯔ ꯈꯨꯗꯤꯡꯃꯛ ꯌꯥꯎꯔꯒꯗꯤ ꯑꯩꯈꯣꯏꯅ ꯍꯧꯖꯤꯛꯇꯪ ꯌꯦꯡꯕꯗ ꯄ꯭ꯔꯤꯊꯤꯕꯤꯁꯤꯗ ꯂꯩꯔꯤꯕ ꯑꯩꯈꯣꯏ ꯌꯨꯠꯁꯤ, ꯄ꯭ꯔꯤꯊꯤꯕꯤꯁꯤꯒꯤ ꯄꯣꯄꯨꯂꯦꯁꯟꯁꯤ 40% ꯌꯨꯠ ꯑꯣꯏ, 40%꯫ ꯑꯗꯨꯅ ꯑꯁꯤꯒꯨꯝꯕ ꯌꯨꯠꯁꯤꯗ ꯃꯈꯣꯏꯒꯤ ꯆꯞ ꯆꯥꯕ ꯊꯧꯗꯥꯡ ꯄꯤꯗꯕ ꯃꯇꯝꯗ ꯄ꯭ꯔꯤꯊꯤꯕꯤꯁꯤꯗ ꯈ꯭ꯋꯥꯏꯗꯒꯤ ꯃꯃꯤꯡ ꯆꯠꯄ ꯑꯣꯏꯕ ꯉꯝꯒꯅꯤ ꯍꯥꯏꯕꯒꯤ ꯑꯗꯨꯒ ꯆꯦꯂꯦꯟꯖ ꯑꯗꯨ ꯋꯥꯔꯜꯁꯤꯗ ꯆꯠꯂꯤ꯫ ꯑꯗꯨ ꯃꯔꯝ ꯑꯣꯏꯔꯒ ꯚꯥꯔꯠꯁꯨ ꯈ꯭ꯋꯥꯏꯗꯒꯤ ꯁꯤꯡꯅꯕ ꯀꯟꯇ꯭ꯔꯤ ꯑꯃꯒꯤ ꯅꯝꯕꯔ 1ꯗ ꯂꯩꯔꯤꯕ ꯆꯩꯅꯥꯗꯒꯤ ꯃꯅꯤꯡꯗ ꯂꯩꯔꯤꯕ꯫ ꯑꯗꯨꯅ ꯃꯔꯝ ꯑꯣꯏꯔꯒ 65% ꯒ꯭ꯔꯨꯞꯇ ꯀꯩꯅꯣ ꯇꯧꯕ, ꯂꯤꯗ ꯇꯧꯕ ꯆꯠꯂꯤꯕ ꯚꯥꯔꯠꯁꯦ, ꯑꯗꯨꯒ 65%ꯗꯨꯅ ꯃꯥꯡꯖꯤꯜ ꯊꯥꯅ ꯆꯠꯂꯕ ꯃꯇꯝꯗ ꯄ꯭ꯔꯤꯊꯤꯕꯤꯁꯤꯗ ꯚꯥꯔꯠꯅ ꯃꯥꯡꯖꯤꯜ ꯊꯥꯕ ꯀꯟꯇ꯭ꯔꯤ ꯑꯃ ꯑꯣꯏꯒꯅꯤ ꯍꯥꯏꯕꯁꯦ ꯃꯃꯥꯡꯗ ꯑꯩꯅ ꯈꯪꯅꯤꯡꯉꯤ꯫ ꯑꯗꯨꯒꯨꯝꯕ ꯌꯨꯠꯁꯤꯡꯗꯒꯤ ꯅꯨꯄꯤꯗ ꯏꯝꯄꯥꯋꯔꯃꯦꯟ ꯄꯤꯔꯀꯥꯟꯗ ꯚꯥꯔꯠ ꯋꯥꯈꯜꯂꯣꯟꯁꯦ ꯆꯥꯎꯈꯠꯂꯦ꯫ ꯑꯗꯨꯅ ꯑꯅꯤꯁꯨꯕ ꯑꯣꯏꯅ ꯆꯠꯄ ꯃꯇꯝꯗ ꯑꯩꯈꯣꯏꯒꯤ ꯀ꯭ꯋꯥꯛꯇꯥ, ꯑꯩꯈꯣꯏꯒꯤ ꯃꯣꯏꯔꯥꯡ ꯂꯩꯕ, ꯑꯗꯨ ꯃꯅꯤꯄꯨꯔ, ꯑꯗꯨ ꯚꯥꯔꯠ ꯃꯥꯂꯦꯝꯁꯤꯗ ꯄꯥꯛꯄ ꯉꯝꯒꯗꯧꯔꯤꯕꯅꯤ꯫ ꯃꯁꯤ ꯑꯝꯄꯤꯌꯥꯒꯤ ꯌꯥꯝꯅ ꯐꯕ ꯚꯤꯖꯟꯁꯤ ꯑꯩ ꯃꯉꯣꯟꯗ ꯊꯝꯕꯤꯕ ꯋꯥꯈꯜꯂꯣꯟꯁꯦ ꯃꯁꯤ ꯑꯩꯅ ꯌꯥꯝ ꯊꯥꯒꯠꯆꯔꯤ꯫ ꯑꯗꯨꯅ ꯑꯩ